ꯃꯍꯨꯠꯇ ꯃꯤꯈꯜ ꯄꯥꯡꯊꯣꯛꯂꯒ ꯑꯩꯈꯣꯏꯒꯤ ꯄꯥꯡꯊꯣꯛꯅꯕꯒꯤꯗꯃꯛꯇ ꯑꯩꯈꯣꯏꯒꯤ ꯑꯣꯄꯣꯖꯤꯁꯟꯒꯤ ꯃꯦꯝꯕꯔꯁꯤꯡꯁꯤꯅ ꯐꯣꯡꯗꯣꯔꯛꯄꯁꯦ ꯑꯣꯚꯔꯑꯣꯜ ꯑꯣꯏꯅ ꯑꯣꯖꯥ ꯉꯁꯥꯏꯒꯤ Prevention and Control of Pollution Amendment Actꯁꯤꯁꯨ ꯆꯠꯅꯕꯗ ꯌꯥꯝꯅ ꯀꯥꯟꯅꯕ ꯑꯐꯕ ꯑꯃꯅꯤ ꯈꯟꯖꯩ꯫ ꯑꯗꯨꯒ ꯄꯨꯂꯞ ꯑꯣꯚꯔꯑꯣꯜ ꯑꯣꯏꯅ ꯌꯦꯡꯀꯥꯟꯗ ꯄꯥꯎꯁꯦ ꯀꯃꯥꯏꯅ ꯌꯦꯡꯕ ꯌꯥꯏ ꯑꯣꯖꯥ? ꯔꯥꯖ꯭ꯌ ꯁꯚꯥꯗ ꯍꯧꯖꯤꯛꯀꯤ ꯄꯨꯊꯣꯛꯈꯤꯕ ꯑꯩꯈꯣꯏꯒꯤ ꯕꯤꯜꯁꯤꯡ ꯍꯥꯏꯕ ꯇꯥꯔꯦ, ꯔꯥꯖ꯭ꯌ ꯁꯚꯥꯗ ꯄꯨꯊꯣꯛꯈꯤꯕ ꯑꯗꯨꯝꯕ ꯀꯩꯅꯣꯁꯤꯡꯁꯤ, ꯁꯤ ꯍꯟꯒꯠꯅ ꯌꯦꯡꯕꯗ ꯑꯩꯈꯣꯏꯒꯤ ꯃꯅꯤꯄꯨꯔꯗ ꯂꯩꯔꯤꯕ ꯑꯩꯈꯣꯏ ꯍꯧꯖꯤꯛ ꯍꯧꯖꯤꯛ ꯃꯤꯌꯥꯝꯅ ꯃꯥꯌꯣꯛꯅꯔꯤꯕ ꯄ꯭ꯔꯣꯕ꯭ꯂꯦꯝꯁꯤꯡꯁꯦ, ꯃꯁꯤ ꯑꯩꯈꯣꯏꯒꯤ ꯃꯄꯥꯝꯕꯤꯗꯤ ꯌꯥꯟꯊꯠꯇꯕ, ꯃꯄꯥꯝꯕꯤꯗꯤ ꯐꯨꯛꯇꯕ, ꯃꯁꯥꯗꯪ ꯊꯥꯕ ꯍꯥꯏꯕ ꯑꯍꯜ ꯂꯃꯟꯁꯤꯡꯒꯤ ꯄꯥꯎꯔꯧ ꯑꯃ ꯂꯩꯕꯗꯣ, ꯑꯗꯨꯃꯥꯏꯅ ꯌꯦꯡꯕ ꯌꯥꯕ ꯇꯥꯡꯀꯛ ꯑꯃꯗꯤ ꯑꯣꯏ꯫ ꯑꯩꯈꯣꯏ ꯃꯅꯤꯄꯨꯔꯗ ꯂꯩꯔꯤꯕ ꯑꯟꯔꯦꯁ ꯁꯤꯆꯨꯋꯦꯁꯟ, ꯇꯔꯃꯣꯏꯜ, ꯃꯅꯤꯄꯨꯔꯗ ꯉꯁꯤ ꯊꯣꯛꯏꯕ ꯉꯁꯤꯒꯤ ꯅꯦꯅꯥ ꯇꯥꯗꯕ ꯐꯤꯕꯝꯁꯤꯡꯁꯦ, ꯃꯁꯤꯒꯤ ꯔꯨꯠ ꯀꯣꯖ ꯀꯗꯥꯏꯗꯒꯤꯅꯣ ꯍꯥꯏꯕꯁꯦ ꯌꯥꯝꯅ ꯐꯖꯅ ꯑꯦꯅꯥꯂꯥꯏꯁꯤꯁ ꯇꯧꯔꯒ, ꯔꯨꯠ ꯀꯣꯖꯁꯤꯡ ꯑꯗꯨꯗꯒꯤ ꯍꯧꯅ ꯈꯨꯠ ꯊꯥꯔꯒ ꯑꯩꯈꯣꯏꯒꯤ ꯃꯅꯤꯄꯨꯔꯁꯤꯗ ꯄꯥꯔꯃꯅꯦꯟꯠꯂꯤ ꯑꯁꯤꯒꯨꯝꯕ ꯑꯟꯔꯦꯁ ꯁꯤꯆꯨꯋꯦꯁꯟꯁꯤꯡ ꯌꯥꯎꯗꯅꯅꯕ, ꯑꯗꯨꯒ ꯏꯪꯅ ꯇꯞꯅ ꯑꯃꯁꯨꯡ ꯆꯥꯟꯅ ꯆꯤꯟꯅꯅ ꯑꯃꯠꯇ ꯑꯣꯏꯕ ꯃꯑꯣꯡꯗ ꯑꯩꯈꯣꯏꯒꯤ ꯃꯅꯤꯄꯨꯔꯒꯤ ꯃꯁꯥꯒꯤ ꯃꯍꯧꯁꯥꯗꯒꯤ ꯂꯩꯖꯔꯛꯄ ꯃꯥꯒꯤ ꯀꯜꯆꯔꯦꯜ ꯑꯃꯁꯨꯡ ꯃꯥꯒꯤ historical privilege, historical right, historical legacy, ꯑꯗꯨꯒ ꯂꯣꯏꯅꯅ ꯃꯅꯤꯄꯨꯔ ꯑꯁꯦ ꯑꯦꯖ it is ꯃꯁꯤ ꯏꯀꯥꯏ ꯈꯨꯝꯅꯕꯤꯔꯒ ꯊꯝꯅꯅꯕꯒꯤ ꯄꯣꯂꯤꯁꯤ ꯄ꯭ꯔꯣꯒ꯭ꯔꯥꯝ ꯑꯃ ꯚꯥꯔꯠ ꯂꯩꯉꯥꯛꯀꯤ ꯑꯗꯨꯒꯨꯝꯕ ꯄꯥꯔꯂꯥꯃꯦꯟꯠꯅ ꯌꯥꯝꯅ ꯄꯨꯛꯆꯦꯜ ꯇꯤꯡꯅ ꯈꯟꯅꯕꯤꯐꯝ ꯊꯣꯛꯄ ꯄꯣꯠ ꯑꯃꯅꯦꯕ꯫ ꯃꯁꯤꯒꯤ ꯑꯣꯟꯅ ꯇꯩꯅꯕꯗ ꯑꯩꯈꯣꯏꯒꯤ ꯃꯇꯝ ꯃꯇꯝꯒꯤ ꯑꯣꯏꯕ ꯇꯣꯉꯥꯟ ꯇꯣꯉꯥꯟꯕ ꯗꯤꯚꯥꯏꯠ ꯑꯦꯟ ꯔꯨꯜꯒꯤ ꯄꯣꯂꯤꯁꯤꯁꯤꯡꯁꯦ ꯃꯁꯤ ꯑꯩꯈꯣꯏꯒꯤ ꯁꯤꯗꯩꯁꯤꯗ ꯏꯝꯄꯣꯖ ꯇꯧꯔꯀꯥꯟꯗ ꯑꯩꯈꯣꯏꯒꯤ ꯁꯤꯗꯩꯁꯤꯗ ꯑꯩꯈꯣꯏ ꯇꯣꯉꯥꯟ ꯇꯣꯉꯥꯟꯕ ꯂꯣ ꯃꯌꯥꯝ ꯑꯃ, ꯇꯣꯉꯥꯟ ꯇꯣꯉꯥꯟꯕ ꯑꯦꯛ ꯃꯌꯥꯝ ꯑꯃ, ꯄꯣꯂꯤꯁꯤ ꯄ꯭ꯔꯣꯒ꯭ꯔꯥꯝ ꯃꯌꯥꯝ ꯑꯃ, ꯕꯤꯜ ꯃꯌꯥꯝ ꯑꯃ ꯑꯩꯈꯣꯏ ꯁꯤꯗꯩꯁꯤꯗ ꯄꯨꯁꯜꯂꯛꯅꯅꯕꯒꯤ ꯊꯧꯑꯣꯡꯁꯤ ꯆꯠꯊꯕ꯫ ꯑꯗꯨꯒ ꯑꯩꯈꯣꯏꯒꯤ ꯁꯤꯗꯩꯁꯤꯗ ꯃꯁꯥꯒꯤ ꯑꯣꯏꯕ, BJP ꯃꯁꯥꯒꯤ ꯑꯣꯏꯕ ꯄꯣꯄꯨꯂꯔ ꯒꯚꯔꯟꯃꯦꯟ ꯑꯃ ꯂꯩꯔꯝꯕꯗꯨ ꯐꯥꯎꯕ ꯃꯔꯝ ꯁꯨꯡꯆꯥ ꯆꯥꯗꯅ ꯑꯩꯈꯣꯏꯒꯤ ꯏꯟꯇꯔꯅꯦꯜꯒꯤ ꯀ꯭ꯔꯥꯏꯁꯤꯁ ꯑꯃꯈꯛ, ꯏꯟꯇꯔꯅꯦꯜꯒꯤ ꯀ꯭ꯔꯥꯏꯁꯤꯁꯁꯨ ꯀꯅꯥꯅ? ꯁꯦꯟꯇꯔꯅ ꯊꯑꯣꯏꯅꯃꯛꯀꯤ ꯑꯥꯔꯇꯤꯀꯨꯂꯦꯠ ꯇꯧꯕ꯫ ꯀꯅꯥꯗ ꯕ꯭ꯂꯦꯝ ꯇꯧꯅꯅꯕ? ꯑꯩꯈꯣꯏꯒꯤ ꯀꯩꯅꯣꯁꯤꯗ ꯕ꯭ꯂꯦꯝ ꯇꯧꯅꯕ, ꯑꯩꯈꯣꯏꯒꯤ ꯂꯦꯖꯤꯁꯂꯦꯆꯔꯁꯤꯡꯗ ꯃꯣꯏ ꯃꯁꯦꯜ ꯃꯣꯠ ꯃꯥꯟꯅꯔꯛꯇꯕꯗꯒꯤ PR ꯊꯝꯕꯅꯤ ꯍꯥꯏꯅ ꯕ꯭ꯂꯦꯝ ꯇꯧꯁꯨ ꯇꯧꯈ꯭ꯔꯤꯕ ꯄꯥꯔꯂꯥꯃꯦꯟꯇ꯫ ꯑꯃꯤꯠ ꯁꯥꯍ ꯃꯁꯥꯃꯛꯅ ꯃꯅꯤꯄꯨꯔꯒꯤ ꯂꯩꯔꯤꯕ MLAꯁꯤꯡꯁꯤꯅ ꯃꯣꯠ ꯃꯥꯟꯅꯔꯛꯇꯕꯗꯒꯤ, ꯂꯤꯗꯔ ꯂꯩꯇꯕꯗꯒꯤ, ꯆꯤꯐ ꯃꯤꯅꯤꯁꯇꯔ ꯑꯣꯏꯅꯅꯕ ꯂꯤꯗꯔ ꯂꯩꯇꯕꯗꯒꯤ ꯒꯚꯔꯟꯃꯦꯟꯠꯁꯦ ꯀꯩꯅꯣ ꯇꯧꯕꯅꯤ, ꯁꯁꯄꯦꯟꯗꯦꯠ ꯑꯦꯅꯤꯃꯦꯁꯟꯗ ꯊꯝꯕꯅꯤ ꯍꯥꯏꯅ ꯐꯣꯡꯗꯣꯛꯈꯤꯑꯕ꯫ ꯅꯥꯀꯜ ꯑꯃꯔꯣꯝꯗꯅ ꯑꯩꯈꯣꯏꯒꯤ ꯂꯣ ꯑꯦꯟ ꯑꯣꯔꯗꯔꯒ ꯃꯔꯤ ꯂꯩꯅꯍꯜꯂꯛꯄꯒꯨꯝꯕꯁꯨ ꯇꯧꯕ꯫ ꯅꯥꯀꯜ ꯑꯃꯔꯣꯝꯗꯅ ꯁꯤꯒꯤ ꯁꯁꯄꯦꯟꯗꯦꯠ ꯑꯦꯅꯤꯃꯦꯁꯟꯁꯦ ꯊꯝꯃꯀꯥꯟꯗ, ꯄꯣꯄꯨꯂꯔ ꯒꯚꯔꯟꯃꯦꯟꯠꯁꯦ ꯂꯩꯍꯟꯗ꯭ꯔꯀꯥꯟꯗ, ꯁꯦꯟꯇꯔꯅ ꯑꯩꯈꯣꯏ ꯁꯤꯗꯩꯁꯤꯗ ꯇꯧꯅꯤꯡꯉꯤꯕ ꯄꯣꯂꯤꯁꯤ ꯄ꯭ꯔꯣꯒ꯭ꯔꯥꯝ, ꯗꯥꯏꯔꯦꯛ ꯍꯛꯊꯦꯡꯅꯅ ꯇꯧꯅꯤꯡꯕ ꯄꯣꯂꯤꯁꯤ ꯄ꯭ꯔꯣꯒ꯭ꯔꯥꯝ ꯈꯔ ꯇꯧꯕ ꯌꯥꯅꯅꯕꯒꯤ ꯊꯕꯛ ꯊꯧꯑꯣꯡ ꯑꯣꯏꯅꯁꯨ ꯇꯧꯕ, ꯗꯦꯠ ꯀꯥꯏꯟ ꯑꯣꯐ ꯑꯩꯈꯣꯏ ꯄꯣꯂꯤꯁꯤ ꯄ꯭ꯔꯣꯒ꯭ꯔꯥꯝ ꯃꯌꯥꯝꯈꯛ ꯁꯦꯟꯇꯔꯁꯤꯅ ꯇꯧꯔ ꯂꯩꯕ꯫ ꯁꯤꯅꯗꯤ ꯑꯩꯈꯣꯏꯒꯤ ꯃꯅꯤꯄꯨꯔꯗ ꯍꯧꯖꯤꯛ ꯂꯩꯔꯤꯕ ꯑꯟꯔꯦꯁ, ꯇꯔꯃꯣꯏꯜ ꯁꯤꯆꯨꯋꯦꯁꯟ, ꯑꯗꯣ ꯑꯟꯁꯔꯇꯦꯅꯤꯇꯤ, ꯑꯗꯨꯒ ꯁꯨꯞꯆꯟꯖꯔꯛꯑꯀꯥꯟꯗ ꯑꯩꯈꯣꯏ ꯏꯚꯟ IDPꯁꯤꯡꯅ ꯉꯁꯤꯃꯛ ꯃꯅꯤꯄꯨꯔꯗ ꯃꯥꯌꯣꯛꯅꯔꯤꯕ ꯃꯃꯤꯠꯀꯤ ꯄꯤꯒ ꯂꯣꯏꯅꯅ, ꯃꯤꯠꯀꯤ ꯄꯤꯒ ꯂꯣꯏꯅꯅ ꯍꯤꯡꯉꯤꯕ ꯌꯥꯝꯅ ꯑꯟꯁꯔꯇꯦꯟ ꯑꯣꯏꯕ, ꯑꯗꯨꯒ ꯌꯥꯝ ꯃꯤꯁꯇꯔꯤꯌꯁ ꯑꯣꯏꯕ ꯂꯥꯏꯐ ꯑꯃꯗ ꯍꯤꯡꯉꯤꯕꯁꯦ, ꯃꯁꯤ ꯁꯤꯒꯤ ꯄꯥꯔꯃꯦꯅꯦꯟ ꯑꯣꯏꯕ ꯋꯥꯔꯣꯏꯁꯤꯟ ꯑꯃ ꯄꯨꯔꯛꯅꯅꯕꯒꯤ ꯂꯝꯕꯤꯗ ꯃꯥꯡꯂꯣꯝꯗ ꯈꯖꯤꯛꯇ ꯐꯥꯎꯕ ꯏꯟꯕ, ꯈꯖꯤꯛꯇ ꯐꯥꯎꯕ ꯈꯣꯡ ꯊꯥꯡꯕꯒꯤ ꯄꯣꯠꯇꯣ, ꯔꯥꯖ꯭ꯌ ꯁꯚꯥꯒꯤ ꯉꯔꯥꯡ, ꯑꯩꯈꯣꯏꯒꯤ ꯅꯍꯥꯟ ꯄꯨꯊꯣꯛꯈ꯭ꯔꯤꯕ ꯑꯩꯈꯣꯏꯒꯤ ꯀꯩꯅꯣꯁꯤꯡꯁꯦ ꯌꯦꯡꯉꯀꯥꯟꯗ ꯀꯔꯤꯒꯨꯝꯕ ꯑꯃ ꯐꯥꯎꯕ ꯎꯗꯦ ꯍꯥꯏꯕ ꯇꯥꯔꯦ꯫ ꯑꯩꯈꯣꯏꯅ ꯑꯗꯨꯝ, ꯑꯩꯈꯣꯏꯅ ꯍꯥꯟꯅꯗꯒꯤ ꯍꯦꯟꯅ ꯋꯥꯈꯜ ꯋꯥꯔꯒ ꯂꯥꯛꯄ ꯑꯩꯈꯣꯏꯒꯤ ꯃꯅꯤꯄꯨꯔꯁꯦ, ꯃꯁꯤ ꯂꯩꯉꯥꯛꯂꯣꯟꯒꯤ ꯑꯣꯏꯅ ꯃꯅꯤꯄꯨꯔꯁꯦ ꯃꯆꯦꯠ ꯃꯆꯦꯠ ꯇꯥꯅꯅꯕ ꯊꯕꯛ ꯊꯧꯑꯣꯡ ꯀꯌꯥ ꯂꯥꯛꯀꯗꯧꯔꯤꯕ꯭ꯔꯥ ꯍꯥꯏꯅ ꯑꯩꯈꯣꯏꯅ ꯋꯥꯔꯒ ꯂꯥꯛꯆꯕꯗꯣ, ꯃꯗꯨꯒꯤ ꯃꯥꯏꯀꯩꯗ ꯍꯦꯟꯅ ꯑꯩꯈꯣꯏꯒꯤ ꯃꯅꯤꯄꯨꯔꯁꯦ ꯁꯨꯝ ꯁꯨꯝ ꯁꯨꯃꯥꯏꯅ ꯁꯨꯝ ꯇꯧꯔꯝꯃꯒ, ꯁꯨꯝ ꯇꯧꯔꯝꯃꯒ ꯃꯃꯩꯗ ꯑꯩꯈꯣꯏꯒꯤ ꯖꯝꯃꯨ ꯀꯥꯁꯃꯤꯔꯒꯤ ꯇꯧꯔꯛꯈꯤꯕꯁꯦ, ꯁꯤꯒꯨꯝꯕ ꯃꯈꯜꯒꯤ ꯑꯥꯎꯠꯀꯝ ꯑꯃ ꯂꯥꯛꯀꯗ꯭ꯔꯥ ꯍꯥꯏꯕꯒꯤ ꯋꯥꯈꯜꯂꯣꯟꯗꯨꯅ ꯍꯦꯟꯅ ꯃꯥꯡꯂꯣꯝꯗ ꯁꯨꯝ ꯅꯛꯁꯜꯂꯛꯄ꯭ꯔꯥ ꯀꯩꯅꯣꯝ ꯇꯧꯔꯛꯑꯦ, ꯑꯗꯨꯃꯥꯏꯅ ꯊꯝꯖꯒꯦ꯫ ꯍꯣꯏ, ꯊꯥꯒꯠꯆꯔꯤ ꯑꯣꯖꯥ꯫ ꯑꯣꯖꯥꯅꯁꯨ ꯄꯟꯕꯤꯕꯗ IDPꯁꯤꯡꯒꯤ ꯃꯇꯥꯡ ꯑꯃꯁꯨ ꯍꯥꯏꯐꯦꯠ ꯄꯟꯕꯤꯔꯦ ꯍꯥꯏꯖꯕ ꯇꯥꯔꯦ, ꯑꯣꯖꯥ꯫ ꯃꯁꯤꯒ ꯃꯔꯤ ꯂꯩꯅꯅ ꯑꯩꯈꯣꯏꯒꯤ ꯄꯥꯎꯗꯁꯨ ꯌꯥꯎꯕ ꯑꯃꯇꯪ ꯂꯧꯈꯠꯆꯒꯦ, ꯑꯣꯖꯥ꯫ ꯗꯤꯁꯦꯝꯕꯔ ꯊꯥꯒꯤ ꯃꯅꯨꯡꯗ ꯏꯁꯥꯒꯤ ꯌꯨꯝꯗ ꯍꯟꯖꯤꯜꯍꯟꯗ꯭ꯔꯕꯗꯤ ꯍꯦꯟꯅ ꯀꯟꯕ ꯈꯣꯡꯖꯪ ꯆꯪꯁꯤꯟꯒꯅꯤ ꯍꯥꯏꯕ IDPꯁꯤꯡꯒꯤ ꯁꯥꯏꯠꯇꯒꯤ ꯄꯥꯎꯁꯤꯅꯤ, ꯑꯣꯖꯥ꯫ ꯃꯔꯨꯑꯣꯏꯅ ꯑꯩꯈꯣꯏꯒꯤ ꯁꯉꯥꯏ ꯐꯦꯁꯇꯤꯚꯦꯜꯁꯨ ꯄꯥꯡꯊꯣꯛꯄ ꯂꯣꯏꯈ꯭ꯔꯦ ꯍꯥꯏꯖꯕ ꯇꯥꯔꯦ꯫ ꯁꯉꯥꯏ ꯐꯦꯁꯇꯤꯚꯦꯜꯁꯤ IDPꯒꯤ ꯁꯥꯏꯠ ꯑꯃꯁꯨꯡ ꯇꯣꯉꯥꯟ ꯇꯣꯉꯥꯟꯕ ꯁꯤꯚꯤꯜ ꯁꯣꯁꯥꯏꯇꯤ ꯃꯤꯌꯥꯝꯁꯤꯡꯅꯁꯨ ꯌꯥꯗꯅ ꯑꯗꯨꯝ ꯄꯥꯡꯊꯣꯛꯈ꯭ꯔꯦ꯫ ꯑꯗꯨ ꯄꯥꯡꯊꯣꯛꯈ꯭ꯔꯒ ꯁꯨꯃꯥꯏꯅ ꯂꯩꯔꯤꯉꯩꯁꯤꯗ ꯑꯩꯈꯣꯏꯒꯤ ꯐꯦꯁꯇꯤꯚꯦꯜꯒꯨꯝꯕꯗꯅ ꯑꯩꯈꯣꯏꯒꯤ ꯁꯦꯜ ꯊꯨꯝꯁꯦ ꯍꯦꯛ ꯊꯥꯗꯔꯒ ꯇꯧꯕ, ꯑꯗꯨꯒ IDPꯁꯤꯒꯤ ꯑꯣꯖꯥꯅꯁꯨ ꯍꯥꯏꯐꯦꯠ ꯄꯟꯈꯤꯕꯗ ꯄꯔꯃꯅꯦꯟ ꯁꯣꯂꯨꯁꯟ ꯄꯨꯕꯤꯔꯛꯇꯕ, ꯃꯔꯨꯑꯣꯏꯅ ꯃꯣꯏꯒꯤ ꯄꯔꯃꯅꯦꯟ ꯁꯣꯂꯨꯁꯟ ꯑꯁꯦ ꯍꯥꯏꯕꯗꯤ ꯀꯔꯤ ꯇꯧꯔꯒꯗꯤ ꯑꯣꯏꯒꯅꯤ, ꯑꯗꯨꯒ ꯍꯦꯟꯅ ꯏꯐꯦꯛꯇꯤꯚ ꯑꯣꯏꯕꯗ ꯀꯩꯀꯩ ꯇꯧꯕ ꯌꯥꯏ ꯍꯥꯏꯕꯗꯣ ꯑꯣꯖꯥꯒꯤ ꯉꯁꯥꯏꯒꯤ ꯁꯦꯟ ꯊꯨꯝꯅꯆꯤꯡꯕꯁꯦ ꯐꯦꯁꯇꯤꯚꯦꯜꯒꯨꯝꯕꯗꯅ ꯈꯔ ꯊꯥꯊꯔꯒ ꯂꯩꯕ, ꯃꯣꯏꯒꯤ ꯍꯥꯏꯕꯗꯤ IDPꯁꯤꯡꯒꯤ ꯌꯨꯝꯗ ꯍꯟꯅꯕꯒꯤ ꯈꯣꯡꯊꯥꯡꯁꯤꯗꯅꯦ ꯀꯔꯤꯒꯨꯝꯕ ꯊꯥꯗꯗꯕꯒꯤ ꯃꯑꯣꯡ ꯑꯃ ꯍꯦꯛ ꯂꯩꯔꯤꯕꯁꯦ, ꯑꯣꯖꯥ, ꯁꯤꯒꯤ ꯍꯦꯟꯅ ꯏꯐꯦꯛꯇꯤꯚ ꯑꯣꯏꯕ ꯋꯦꯗ ꯀꯔꯝꯕꯗ ꯆꯪꯁꯜꯂꯒꯗꯤ ꯍꯦꯟꯅ ꯏꯐꯦꯛꯇꯤꯚ ꯑꯣꯏꯒꯅꯤ, ꯄꯔꯃꯅꯦꯟ ꯁꯣꯂꯨꯁꯟꯁꯦ ꯀꯔꯤꯅ ꯑꯣꯏꯒꯅꯤ ꯍꯥꯏꯕ ꯑꯣꯖꯥꯒꯤ ꯑꯣꯏꯕ ꯃꯣꯠ ꯊꯝꯕꯤꯔꯣ, ꯑꯣꯖꯥ꯫ ꯃꯌꯥꯝꯅ ꯍꯦꯟꯅ ꯑꯩꯈꯣꯏꯒꯤ ꯂꯣꯏꯅꯃꯛꯅ ꯈꯪꯅꯕ ꯋꯥꯅꯤ꯫ ꯍꯣꯏ꯫ IDPꯁꯤꯡꯒꯤ ꯄꯔꯃꯅꯦꯟ ꯁꯣꯂꯨꯁꯟ ꯍꯥꯏꯔꯒꯗꯤ ꯑꯩꯈꯣꯏ ꯑꯇꯩ ꯀꯔꯤꯃꯠꯇꯅ ꯑꯣꯏꯕ ꯌꯥꯔꯣꯏ꯫ ꯃꯈꯣꯏ ꯃꯁꯥ ꯃꯁꯥꯒꯤ ꯍꯥꯟꯅ ꯂꯩꯖꯔꯝꯕ ꯃꯌꯨꯝꯁꯤꯡꯗꯣ, ꯃꯗꯨ ꯑꯃꯨꯛ ꯍꯟꯅ ꯔꯦꯁꯇꯣꯔ ꯇꯧꯕ, ꯃꯗꯨꯗ ꯑꯃꯨꯛ ꯍꯟꯅ ꯍꯟꯖꯤꯟꯖꯕꯀꯣ꯫ ꯑꯗꯨꯒ ꯃꯐꯝꯗꯨꯗ ꯏꯐ ꯀꯔꯤꯒꯨꯝꯕ ꯁꯦꯀꯨꯔꯤꯇꯤꯒꯤ ꯑꯣꯏꯕ ꯑꯗꯨꯒꯨꯝꯕ ꯑꯦꯄ꯭ꯔꯤꯍꯦꯟꯁꯟ ꯂꯩꯕ ꯇꯥꯔꯒꯗꯤ, ꯒꯚꯔꯟꯃꯦꯟꯠ ꯑꯣꯐ ꯏꯟꯗꯤꯌꯥ ꯍꯥꯏꯕꯁꯦ ꯀꯅꯥꯅꯣ? ꯃꯈꯣꯏꯗ ꯗ꯭ꯌꯨꯇꯤꯅꯤ, ꯑꯣꯕ꯭ꯂꯤꯒꯦꯁꯟꯅꯤ꯫ ꯑꯗꯨꯒꯨꯝꯕ ꯃꯤꯑꯣꯏꯁꯤꯡ ꯑꯗꯣ ꯀꯅꯥꯒꯨꯝꯕ ꯑꯦꯅꯤ ꯁꯤꯇꯤꯖꯦꯟ ꯑꯃꯒꯤ ꯑꯩꯈꯣꯏꯒꯤ ꯑꯦꯄ꯭ꯔꯤꯍꯦꯟꯁꯤꯞ ꯑꯣꯏꯕ ꯑꯗꯨꯝꯕ ꯁꯤꯆꯨꯋꯦꯁꯟ ꯑꯦꯔꯥꯏꯁ ꯇꯧꯔꯛꯄ ꯇꯥꯔꯒꯗꯤ, ꯃꯈꯣꯏꯗ ꯁꯦꯀꯨꯔꯤꯇꯤ ꯄꯤꯕ ꯍꯥꯏꯕꯁꯦ, ꯃꯈꯣꯏꯒꯤ ꯑꯦꯄ꯭ꯔꯤꯍꯦꯟꯁꯟꯗꯣ ꯃꯗꯨꯗꯒꯤ ꯃꯈꯣꯏꯕꯨ ꯄ꯭ꯔꯣꯇꯦꯛ ꯇꯧꯕ ꯍꯥꯏꯁꯦ, ꯁꯤꯇꯤꯖꯦꯟ ꯈꯨꯗꯤꯡꯃꯛꯄꯨ ꯄ꯭ꯔꯣꯇꯦꯛ ꯇꯧꯕ ꯍꯥꯏꯁꯦ, ꯒꯚꯔꯟꯃꯦꯟꯠ ꯑꯣꯐ ꯏꯟꯗꯤꯌꯥꯒꯤ ꯔꯦꯁꯄꯣꯟꯁꯤꯕꯤꯂꯤꯇꯤꯅꯦꯕ꯫ ꯃꯁꯤ ꯀꯣꯟꯁꯇꯤꯇ꯭ꯌꯨꯁꯅꯦꯜ ꯔꯦꯁꯄꯣꯟꯁꯤꯕꯤꯂꯤꯇꯤꯅꯦꯕ ꯃꯈꯣꯏꯗ꯫ ꯑꯗꯨꯅ IDPꯁꯤꯡꯁꯦ ꯃꯈꯣꯏ ꯃꯁꯥ ꯃꯁꯥꯒꯤ ꯃꯌꯨꯝꯗ ꯃꯈꯣꯏ ꯍꯟꯖꯤꯜꯍꯟꯒꯗꯧꯕꯅꯤ꯫ ꯃꯁꯥꯒꯤ ꯌꯨꯝ ꯀꯩ ꯃꯥꯡ ꯇꯥꯛꯈꯤꯕ ꯂꯩꯔꯒꯅ, ꯃꯥꯡ ꯇꯥꯛꯈꯤꯕ ꯌꯨꯝꯁꯤꯡꯗꯣ ꯁ꯭ꯇꯦꯠ ꯒꯚꯔꯟꯃꯦꯟꯠꯅ ꯅꯠꯇ꯭ꯔꯒꯅ ꯁꯦꯟꯇ꯭ꯔꯦꯜ ꯒꯚꯔꯟꯃꯦꯟꯠꯀꯤ ꯑꯗꯨꯝꯕ ꯁꯨꯄꯔꯚꯤꯖꯟ ꯃꯈꯥꯗ, ꯅꯠꯇ꯭ꯔꯒꯅ ꯁꯦꯟꯇ꯭ꯔꯦꯜ ꯒꯚꯔꯟꯃꯦꯟꯠꯀꯤ ꯗꯥꯏꯔꯦꯛ ꯁꯨꯄꯔꯚꯤꯖꯟꯗ ꯑꯗꯨꯝꯕ ꯌꯨꯝꯁꯤꯡꯗꯣ ꯑꯃꯨꯛ ꯍꯟꯅ ꯁꯥꯕꯤꯒꯗꯧꯕꯅꯤ꯫ ꯑꯗꯨꯒ ꯃꯐꯝꯗꯨꯗ ꯂꯩꯔꯤꯕ ꯇꯣꯉꯥꯟ ꯇꯣꯉꯥꯟꯕ ꯀꯝꯃꯨꯅꯤꯇꯤꯗꯒꯤ, ꯑꯇꯩ ꯑꯇꯩ ꯀꯝꯃꯨꯅꯤꯇꯤꯗꯒꯤ ꯃꯣꯏꯗ ꯑꯦꯄ꯭ꯔꯤꯍꯦꯟꯁꯟ ꯂꯥꯛꯀꯗꯕ ꯂꯩꯇꯥꯔꯒꯗꯤ, ꯃꯗꯨꯒꯤ ꯂꯥꯛꯀꯗꯕ ꯑꯦꯄ꯭ꯔꯤꯍꯦꯟꯁꯤꯞ ꯑꯦꯠꯃꯣꯁꯐꯤꯌꯔꯗꯣ ꯃꯗꯨ ꯃꯈꯣꯏꯅ ꯀꯟꯇ꯭ꯔꯣꯜ ꯇꯧꯒꯗꯕꯅꯤ꯫ ꯑꯗꯨꯒꯤ ꯊꯕꯛꯁꯦ ꯒꯚꯔꯟꯃꯦꯟꯠ ꯑꯣꯐ ꯏꯟꯗꯤꯌꯥꯅ ꯄꯥꯏꯈꯠꯄ ꯇꯁꯦꯡꯅ ꯉꯝꯗꯕ ꯇꯥꯔꯒꯗꯤ, Government of India has failed to provide the adequate security to the citizen of India ꯀꯣ꯫ ꯍꯣꯏ꯫ ꯏꯟꯗꯤꯌꯥꯒꯤ ꯁꯤꯇꯤꯖꯦꯟꯁꯤꯗ ꯒꯚꯔꯟꯃꯦꯟꯠ ꯑꯣꯐ ꯏꯟꯗꯤꯌꯥꯅ ꯁꯦꯀꯨꯔꯤꯇꯤ ꯄ꯭ꯔꯣꯚꯥꯏꯗ ꯇꯧꯕ ꯉꯝꯗ꯭ꯔꯦ ꯍꯥꯏꯅ ꯑꯩꯈꯣꯏ ꯂꯧꯒꯅꯦꯕ꯫ ꯑꯗꯨ ꯁꯦꯀꯨꯔꯤꯇꯤꯗꯤ ꯄ꯭ꯔꯣꯚꯥꯏꯗ ꯇꯧꯕ ꯉꯝꯐꯝ ꯊꯣꯛꯑꯦꯕ꯫ ꯑꯗꯨꯒ ꯃꯐꯝꯗꯨꯗ ꯂꯣ ꯑꯦꯟ ꯑꯣꯔꯗꯔ ꯅꯠꯇ꯭ꯔꯒꯅ ꯁꯤꯇꯤꯖꯦꯟꯁꯤꯡꯗ, ꯚꯥꯔꯠꯀꯤ ꯑꯗꯨꯒꯨꯝꯕ ꯅꯥꯒꯔꯤꯛ ꯑꯃꯗ ꯑꯗꯨꯒꯨꯝꯕ ꯁꯦꯀꯨꯔꯤꯇꯤꯒꯤ ꯑꯗꯨꯒꯨꯝꯕ ꯈꯨꯗꯣꯡ ꯊꯤꯕ, ꯑꯗꯨꯝꯕ ꯑꯦꯄ꯭ꯔꯤꯍꯦꯟꯁꯟ ꯀ꯭ꯔꯤꯌꯦꯠ ꯇꯧꯕ ꯇꯥꯔꯒꯗꯤ, ꯑꯗꯨꯒꯨꯝꯕ ꯑꯦꯄ꯭ꯔꯤꯍꯦꯟꯁꯟ ꯀ꯭ꯔꯤꯌꯦꯠ ꯇꯧꯔꯤꯕ ꯃꯤꯁꯤꯡꯗꯨꯒꯤ ꯃꯊꯛꯇ ꯑꯥꯏꯟꯒꯤ ꯑꯣꯏꯕ ꯌꯥꯝꯅ ꯁ꯭ꯇ꯭ꯔꯤꯛ ꯑꯣꯏꯕ ꯊꯕꯛꯁꯦ ꯒꯚꯔꯟꯃꯦꯟꯠ ꯑꯣꯐ ꯏꯟꯗꯤꯌꯥꯅ ꯄꯥꯏꯈꯠꯀꯗꯧꯕꯅꯦꯕ꯫ ꯍꯣꯏ꯫ ꯃꯁꯤ ꯄꯥꯏꯈꯠꯄ ꯉꯝꯅꯅꯕꯒꯤꯗꯃꯛꯇ ꯃꯊꯧ ꯇꯥꯕ ꯑꯗꯨꯝꯕ ꯑꯦꯗꯤꯀ꯭ꯋꯦꯠ ꯁꯦꯀꯨꯔꯤꯇꯤꯗꯣ ꯃꯗꯨꯁꯨ ꯄ꯭ꯔꯣꯚꯥꯏꯗ ꯇꯧꯒꯗꯧꯕꯅꯦꯕ꯫ ꯍꯣꯏ꯫ ꯑꯗꯨ ꯁꯤꯒꯤ ꯊꯕꯛꯁꯤ ꯇꯧꯕꯤꯗꯗꯅ ꯈꯠꯅꯔꯤꯕ ꯀꯥꯡꯂꯨꯞ ꯑꯅꯤꯁꯤꯕꯨ ꯄ꯭ꯔꯤꯊꯤꯕꯤꯗ ꯇꯥꯕꯨ ꯇꯥꯗ꯭ꯔꯤꯑꯕ꯫ ꯂꯩꯉꯥꯛꯅ ꯆꯨꯔꯥꯆꯥꯟꯄꯨꯔꯗ ꯂꯩꯕ ꯃꯩꯇꯩꯗꯨꯕꯨꯅ ꯂꯩꯉꯥꯛꯀꯤ ꯁꯦꯀꯨꯔꯤꯇꯤꯅ ꯆꯨꯔꯥꯆꯥꯟꯄꯨꯔꯗꯒꯤ ꯍꯣꯟꯗꯣꯔꯛꯑꯒ ꯏꯝꯐꯥꯜꯗ ꯊꯝꯈꯤꯕ, ꯏꯝꯐꯥꯜꯗ ꯂꯩꯕ ꯑꯗꯨꯝꯕ ꯀꯨꯀꯤꯒꯤ ꯏꯆꯤꯜ ꯏꯅꯥꯎꯁꯤꯡꯗꯨꯅ ꯏꯝꯐꯥꯜꯗꯒꯤ ꯃꯐꯝ ꯑꯃꯗ ꯄꯨꯟꯁꯤꯜꯂꯒ ꯊꯝꯃꯒ ꯑꯗꯨꯗꯒꯤ ꯑꯃꯨꯛꯀ ꯀꯥꯡꯄꯣꯛꯄꯤꯗ, ꯆꯨꯔꯥꯆꯥꯟꯄꯨꯔꯗ, ꯃꯣꯔꯦꯗ ꯆꯠꯍꯟꯈꯤꯕ, ꯂꯩꯉꯥꯛꯅ ꯇꯧꯔꯒ ꯁꯤꯜꯂꯒ ꯆꯠꯍꯟꯈꯤꯕ, ꯁꯤꯒꯤ ꯊꯧꯑꯣꯡꯁꯤ ꯄ꯭ꯔꯤꯊꯤꯕꯤꯗ ꯑꯃꯨꯛꯇ ꯇꯥꯗ꯭ꯔꯤꯑꯕ꯫ ꯆꯨꯔꯥꯆꯥꯟꯄꯨꯔꯗ ꯂꯩꯔꯤꯕ ꯃꯩꯇꯩꯁꯤꯡꯗꯣ ꯁꯦꯀꯨꯔꯤꯇꯤ ꯄ꯭ꯔꯣꯕ꯭ꯂꯦꯝ ꯂꯩꯔꯛꯑꯗꯤ, ꯂꯩꯉꯥꯛꯀꯤ ꯁꯦꯀꯨꯔꯤꯇꯤꯁꯤꯡꯅ ꯄ꯭ꯔꯣꯚꯥꯏꯗ ꯇꯧꯔꯒ ꯃꯣꯏꯗꯣ ꯉꯥꯛ ꯁꯦꯜꯂꯒ ꯆꯨꯔꯥꯆꯥꯟꯄꯨꯔꯗ ꯊꯝꯃꯝꯒꯗꯧꯕꯅꯤ, ꯃꯣꯔꯦꯒꯤꯁꯨ ꯃꯣꯔꯦꯗ ꯊꯝꯃꯝꯒꯗꯕꯅꯤ, ꯀꯥꯡꯄꯣꯛꯄꯤꯁꯨ ꯀꯥꯡꯄꯣꯛꯄꯤ ꯊꯝꯃꯝꯒꯗꯕꯅꯤ, ꯏꯝꯐꯥꯜꯒꯤꯁꯨ ꯏꯝꯐꯥꯜꯗ ꯂꯦꯡꯍꯟꯗꯅ ꯊꯝꯒꯗꯧꯕꯅꯦꯕ꯫ ꯑꯗ ꯑꯩꯈꯣꯏꯅ ꯁꯨꯝ ꯈꯪꯖꯍꯧꯕꯗ ꯏꯝꯐꯥꯜꯗ ꯁꯤ ꯆꯦꯛꯀꯣꯟ ꯑꯦꯔꯤꯌꯥꯁꯤꯗ ꯂꯥꯁ ꯃꯤꯑꯣꯏ ꯈꯔ ꯂꯩꯍꯧꯕꯗꯨ ꯐꯥꯎꯕ ꯂꯩꯉꯥꯛꯀꯤ ꯑꯗꯨꯒꯨꯝꯕ ꯁꯦꯀꯨꯔꯤꯇꯤꯒꯤ ꯃꯤꯑꯣꯏꯁꯤꯡ ꯌꯥꯎꯅ ꯊꯤꯟꯗꯣꯛꯈꯤꯑꯅ ꯇꯥꯏꯌꯦꯕ꯫ ꯃꯗꯨꯗꯒꯤ ꯍꯧꯖꯤꯛ ꯐꯥꯎꯕꯗ ꯃꯤꯁꯤꯡꯁꯦ ꯃꯥꯒꯤ ꯃꯥꯒꯤ ꯂꯩꯐꯝꯁꯤꯗ ꯑꯃꯨꯛ ꯍꯟꯅ ꯄꯨꯔꯛꯑꯒ, ꯑꯃꯨꯛ ꯍꯟꯅ ꯈꯨꯟꯗꯥ ꯂꯩꯇꯥꯍꯜꯂꯒ ꯊꯝꯅꯅꯕꯒꯤ ꯊꯧꯑꯣꯡꯁꯤ ꯍꯧꯖꯤꯛ ꯐꯥꯎꯕ ꯄꯥꯏꯈꯠꯄꯒꯤ ꯃꯃꯤ ꯇꯥꯗꯦꯕ꯫ ꯑꯗꯣ ꯚꯥꯔꯠꯀꯤ ꯇꯦꯔꯤꯇꯣꯔꯤ ꯑꯃꯒꯤ ꯃꯅꯨꯡꯗ ꯁꯨꯃꯥꯏꯅ ꯇꯧꯕ ꯍꯥꯏꯁꯦ, ꯃꯁꯤ ꯌꯥꯝꯅ ꯑꯃꯨꯛꯇ ꯊꯣꯛꯇ꯭ꯔꯤꯕ ꯑꯟꯄ꯭ꯔꯦꯁꯤꯗꯦꯟꯇꯦꯠꯅꯦꯕ ꯁꯤꯁꯦ꯫ ꯑꯁꯤꯗꯅꯤ ꯑꯩꯈꯣꯏ IDPꯁꯤꯡꯁꯤꯅ ꯑꯩꯈꯣꯏꯒꯤ ꯌꯥꯝꯅ ꯅꯤꯡꯉꯝꯗꯕ, ꯌꯥꯝꯅ ꯄꯦꯟꯗꯕ, ꯅꯨꯡꯉꯥꯏꯇꯕ, ꯄꯦꯟ ꯑꯃꯒ ꯂꯣꯏꯅꯅ ꯃꯨꯞꯃꯦꯟ ꯂꯥꯛꯏꯁꯦ꯫ ꯃꯁꯤ ꯑꯩꯈꯣꯏ ꯋꯤꯠ ꯁꯣꯂꯤꯗꯥꯔꯤꯇꯤꯒ ꯂꯣꯏꯅꯅ ꯑꯩꯈꯣꯏ ꯄꯨꯝꯅꯃꯛꯅ IDPꯁꯤꯡꯒꯤ ꯑꯁꯨꯝꯕ ꯈꯣꯡꯊꯥꯡꯁꯤꯗꯤ ꯑꯩꯈꯣꯏ ꯁꯄꯣꯔꯠ ꯇꯧꯐꯝ ꯊꯣꯛꯑꯦ, ꯇꯧꯒꯗꯧꯕꯅꯤ꯫ ꯍꯣꯏ꯫ ꯑꯗꯨꯒ ꯂꯩꯉꯥꯛꯇ ꯑꯩꯈꯣꯏꯅ ꯃꯁꯤꯗ ꯌꯦꯡꯉ ꯂꯩꯕꯒꯤ ꯃꯍꯨꯠꯇ ꯂꯩꯉꯥꯛꯁꯦ ꯑꯩꯈꯣꯏ ꯃꯌꯥꯝ ꯄꯨꯝꯅꯃꯛꯅ ꯑꯩꯈꯣꯏ ꯑꯄꯤꯜ ꯇꯧꯕ ꯆꯨꯝꯃꯤ, ꯑꯩꯈꯣꯏ ꯀꯟꯅ ꯑꯦꯄ꯭ꯔꯣꯆ ꯇꯧꯕ ꯆꯨꯝꯃꯤ꯫ ꯂꯩꯉꯥꯛꯁꯤ ꯁꯣꯏꯔꯦ꯫ ꯂꯩꯉꯥꯛꯅ ꯇꯧꯔꯤꯕ ꯊꯕꯛꯁꯤ ꯁꯣꯏꯔꯦ꯫ ꯑꯗꯣ ꯇꯁꯦꯡꯕꯗꯤ ꯂꯩꯉꯥꯛꯀꯤꯁꯦ ꯃꯥꯒꯤ ꯁꯣꯏꯔꯦ, ꯑꯩꯈꯣꯏꯅ ꯁꯣꯏꯔꯦ ꯍꯥꯏꯖꯔꯤꯕꯁꯦ, ꯃꯥꯒꯤꯗꯤ ꯀꯩꯒꯨꯝꯕ ꯄꯔꯄꯁ ꯑꯃꯒꯤ ꯃꯈꯥꯗ, ꯃꯥꯒꯤ ꯑꯣꯕꯖꯦꯛꯇꯤꯞ ꯑꯃꯒꯤ ꯃꯈꯥꯗ, ꯄꯔꯄꯁꯐꯨꯜꯂꯤ ꯍꯥꯏꯇꯥꯔꯦ, ꯄꯔꯄꯁꯐꯨꯜꯂꯤ ꯄꯥꯏꯈꯠꯄ ꯈꯣꯡꯊꯥꯡ ꯑꯃ ꯑꯣꯏꯔꯝꯕ ꯌꯥꯏ꯫ ꯑꯗꯨꯅ ꯃꯔꯝ ꯑꯣꯏꯔꯀꯥꯟꯗ ꯁꯣꯏꯔꯤꯕ꯭ꯔꯥ ꯁꯣꯏꯗꯕ꯭ꯔꯥ, ꯃꯥꯒꯤ ꯇꯧꯐꯝ ꯊꯣꯛꯄ ꯊꯕꯛ ꯇꯧꯔꯤꯕꯅꯤ ꯍꯥꯏꯅ ꯂꯩꯉꯥꯛꯀꯤꯗꯤ ꯑꯗꯨꯝ ꯇꯧꯕꯒꯤ ꯃꯑꯣꯡꯅꯤ꯫ ꯑꯗꯣ ꯍꯧꯖꯤꯛ ꯈꯔ ꯂꯩꯔꯀꯥꯟꯗ ꯃꯅꯤꯄꯨꯔꯁꯤꯗꯩꯁꯤꯗ ꯇꯣꯉꯥꯟ ꯇꯣꯉꯥꯟꯕ ꯂꯩꯉꯥꯛꯀꯤ ꯑꯗꯨꯝꯕ ꯊꯕꯛ ꯊꯧꯑꯣꯡ ꯃꯌꯥꯝ ꯑꯃꯈꯛ, ꯑꯩꯈꯣꯏ ꯗꯤꯚꯥꯏꯁꯤꯞ ꯑꯣꯏꯕ ꯊꯕꯛ ꯊꯧꯑꯣꯡ ꯃꯌꯥꯝ ꯑꯃꯈꯛ ꯄꯥꯏꯈꯠꯂꯛꯄꯁꯦ ꯑꯩꯈꯣꯏ ꯏꯃꯤꯅꯦꯟꯠ ꯑꯣꯏꯅ ꯑꯩꯈꯣꯏ ꯄꯨꯝꯅꯃꯛꯅ ꯎꯔꯕ ꯌꯥꯏ ꯍꯥꯏꯕꯒꯤ ꯑꯗꯨꯃꯥꯏꯅ ꯑꯩ ꯄꯨꯛꯅꯤꯡꯗ ꯐꯥꯎꯏ꯫ ꯍꯣꯏ, ꯊꯥꯒꯠꯆꯔꯤ ꯑꯣꯖꯥ꯫ ꯑꯗꯨ ꯃꯊꯪꯗ ꯑꯃꯨꯛ ꯂꯥꯛꯆꯅꯤꯡꯕꯁꯤꯅ ꯑꯩꯈꯣꯏꯒꯤ ꯏꯟꯇꯔꯅꯦꯁꯅꯦꯜꯒꯤ ꯊꯥꯛꯇ ꯗꯤꯁꯑꯦꯕꯤꯂꯤꯇꯤꯁꯒꯤ ꯗꯦ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯗꯥꯛꯇꯔ ꯌꯁꯣꯕꯟꯇꯅ ꯐꯣꯡꯗꯣꯛꯄꯗ, ꯗꯤꯁꯑꯦꯕꯜꯁꯤꯡꯗ ꯅꯦꯒꯦꯇꯤꯞꯀꯤ ꯃꯤꯠꯌꯦꯡ ꯌꯦꯡꯂꯝꯕꯗꯣ ꯍꯧꯖꯤꯛꯇꯤ ꯃꯇꯝ ꯅꯠꯇ꯭ꯔꯦ, ꯂꯩꯇ꯭ꯔꯦ ꯍꯥꯏꯕ ꯋꯥꯐꯝ ꯐꯣꯡꯗꯣꯛꯈ꯭ꯔꯦ꯫ ꯋꯥꯐꯝꯁꯤꯒꯁꯨ ꯃꯔꯤ ꯂꯩꯅꯅ ꯑꯣꯖꯥ,